Hello friends, welcome to my channel AK Tech Channel. ꯑꯗꯨꯝ ꯇꯔꯥꯝꯅ ꯑꯣꯛꯆꯔꯤ꯫ ꯉꯁꯤꯒꯤ ꯆꯦꯅꯦꯜ ꯑꯁꯤꯗꯤ ꯑꯩꯈꯣꯏ MX ꯄ꯭ꯂꯦꯌꯔꯒꯤ ꯃꯇꯥꯡꯗꯅꯤ꯫ MX ꯄ꯭ꯂꯦꯌꯔꯒꯤ ꯌꯥꯝꯅ ꯀꯥꯟꯅꯕ ꯁꯦꯠꯇꯤꯡ ꯑꯩ ꯈꯔ ꯍꯥꯏꯖꯒꯦ꯫ ꯑꯗꯨ ꯁꯤꯒꯤ ꯁꯦꯠꯇꯤꯡꯁꯤꯡꯁꯦ ꯌꯥꯝꯅ ꯑꯩꯈꯣꯏꯒꯤ MX player ꯁꯤꯖꯤꯟꯅꯕꯗ ꯌꯥꯝꯅ ꯗꯔꯀꯥꯔ ꯇꯥꯕ ꯑꯣꯏꯅ ꯈꯜꯂꯤ꯫ ꯑꯗꯣ ꯚꯤꯗꯤꯑꯣ ꯑꯁꯤ ꯂꯣꯏꯕ ꯑꯝꯇꯪ ꯌꯦꯡꯃꯤꯟꯅꯁꯤ꯫ ꯑꯗꯨꯒ ꯑꯩꯒꯤ ꯚꯤꯗꯤꯑꯣ ꯑꯁꯤ ꯍꯥꯏꯗꯤ ꯌꯦꯡꯕ ꯃꯇꯝꯗ ꯑꯗꯣꯝꯗ ꯈꯤꯇꯪꯇ ꯑꯣꯏꯔꯁꯨ ꯀꯥꯟꯅꯕ ꯐꯪꯂꯕꯗꯤ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ ꯑꯃꯗꯤ ꯑꯩꯒꯤ ꯚꯤꯗꯤꯑꯣ ꯑꯁꯤꯕꯨ ꯂꯥꯏꯛ ꯇꯧꯕꯤꯌꯨ꯫ ꯐꯥꯔꯁ ꯑꯍꯥꯟꯕꯗ MX player ꯆꯪꯕꯤꯔꯣ꯫ MX player ꯆꯪꯕꯤꯔ ꯃꯇꯨꯡꯗ ꯁꯤꯗꯒꯤ ꯅꯣꯏꯅ ꯚꯤꯗꯤꯑꯣ ꯑꯃ ꯁꯤꯗ ꯊꯥꯔꯦ꯫ ꯁꯤ ꯊꯥꯔꯤꯕ ꯚꯤꯗꯤꯑꯣꯁꯤ ꯑꯩꯈꯣꯏꯒꯤ ꯁꯤꯗ ꯏꯁꯀ꯭ꯔꯤꯟ ꯂꯣꯛ ꯇꯧꯕꯒꯤ, ꯁꯤꯗ ꯂꯣꯛ ꯇꯧꯕꯒꯤ ꯆꯥꯕꯤꯒꯤ ꯇꯥꯏꯞꯇ ꯑꯃ ꯌꯥꯎꯔꯤꯁꯦ, ꯀꯤꯒꯤ ꯇꯥꯏꯞꯇ꯫ ꯁꯤ ꯀꯤꯒꯤ ꯑꯥꯏꯀꯣꯟꯁꯤꯅ ꯅꯝꯃꯅꯤ꯫ ꯀꯤꯒꯤ ꯑꯥꯏꯀꯣꯟ ꯅꯝꯕ ꯃꯇꯝꯗ ꯑꯩꯈꯣꯏ ꯍꯧꯖꯤꯛ ꯁꯨꯃꯥꯏꯅ ꯅꯝꯃꯒ ꯑꯩꯈꯣꯏ ꯐꯥꯔꯁ ꯑꯍꯥꯟꯕꯗꯗꯤ ꯀꯩꯝꯇ ꯁꯤꯗ ꯅꯝꯃꯒꯁꯨ ꯀꯩꯝ ꯊꯣꯛꯇꯕ ꯈꯣꯠꯇꯕ ꯇꯧꯋꯦ꯫ ꯑꯗꯣ ꯑꯩꯈꯣꯏꯅ ꯍꯧꯖꯤꯛ ꯁꯤꯗ ꯁꯤ ꯑꯦꯐꯦꯛ ꯊꯣꯛꯍꯜꯂꯤꯁꯤ ꯀꯝꯗꯧꯅ ꯑꯦꯐꯦꯛꯁꯤ ꯊꯣꯛꯍꯟꯒꯗꯕꯅꯣ ꯍꯥꯏꯕꯗꯣ ꯑꯩ ꯍꯥꯏꯖꯒꯦ꯫ ꯑꯗꯨꯒ ꯁꯤꯁꯤꯒꯤ ꯂꯣꯛꯁꯦ ꯍꯥꯡꯒꯦ ꯍꯥꯏꯇꯥꯔꯒꯅ ꯁꯤ ꯍꯧꯖꯤꯛ ꯑꯩꯈꯣꯏ ꯕꯦꯛ ꯇꯧꯕꯁꯨ ꯌꯥꯔꯣꯏ꯫ ꯑꯗꯣ ꯕꯦꯛ ꯇꯧꯕꯁꯦ ꯑꯩꯈꯣꯏ ꯁꯤꯗꯁꯨ ꯍꯥꯏꯔꯦ, ꯁꯤꯒꯤ ꯊ꯭ꯔꯤ ꯀꯣꯔꯅꯔ, ꯐꯣꯔ ꯀꯣꯔꯅꯔꯁꯦ ꯋꯥꯟ ꯇꯦꯞꯇ ꯅꯝꯒꯗꯕꯅꯦ꯫ ꯁꯤ ꯅꯝꯃꯦ꯫ ꯁꯤ ꯅꯝꯃ ꯃꯇꯨꯡꯗ ꯑꯩꯈꯣꯏꯒꯤ ꯁꯤꯒꯤ ꯚꯤꯗꯤꯑꯣꯁꯤꯒꯤ ꯍꯦꯛ ꯅꯥꯀꯟꯒꯤꯁꯤꯗ ꯃ꯭ꯌꯨꯖꯤꯛꯀꯤ ꯑꯥꯏꯀꯣꯟ ꯂꯩꯔꯦ, ꯊ꯭ꯔꯤ ꯑꯥꯏꯀꯣꯟꯁꯤꯗ, ꯊ꯭ꯔꯤ ꯂꯥꯏꯟꯒꯤꯁꯤ ꯅꯝꯃꯅꯤ꯫ ꯑꯗꯨꯒꯤ ꯃꯇꯨꯡꯗ ꯗꯤꯁꯄ꯭ꯂꯦ ꯆꯪꯕꯤꯔꯣ꯫ ꯗꯤꯁꯄ꯭ꯂꯦ ꯆꯪꯕꯤꯔ ꯃꯇꯨꯡꯗ ꯁꯦꯠꯇꯤꯡ ꯆꯪꯕꯤꯔꯅꯤ꯫ ꯁꯦꯠꯇꯤꯡ ꯆꯪꯕꯤꯔ ꯃꯇꯨꯡꯗ ꯁꯤꯗ ꯏꯁꯀ꯭ꯔꯤꯟ ꯂꯩꯔꯦ꯫ ꯏꯁꯀ꯭ꯔꯤꯟꯒꯤ ꯑꯩꯈꯣꯏꯒꯤ ꯕꯦꯛꯒ꯭ꯔꯥꯎꯟꯒꯨꯝꯕ ꯑꯗꯒꯤ ꯕꯣꯔꯗꯔꯒꯨꯝꯕ ꯁꯦꯝꯗꯣꯛꯀꯦ ꯍꯥꯏꯔꯒꯁꯨ ꯁꯤꯗꯒꯤ ꯑꯗꯨꯝ ꯁꯦꯝꯕ ꯌꯥꯏ꯫ ꯑꯗꯨꯒ ꯑꯩ ꯉꯁꯤꯒꯤꯗꯤ ꯑꯣꯏꯅ ꯑꯩ ꯃꯊꯪꯒꯤ ꯚꯤꯗꯤꯑꯣꯗ ꯑꯣꯏꯅ ꯑꯍꯨꯝꯁꯨꯕꯒꯤꯁꯤ ꯊꯝꯃꯀꯥꯟꯗ ꯀꯂꯔ ꯑꯣꯜꯍꯟꯕ ꯈꯣꯠꯍꯟꯕꯒꯤꯗꯣ ꯑꯩ ꯍꯥꯏꯖꯒꯦ꯫ ꯑꯗꯣ ꯉꯁꯤꯒꯤ ꯍꯧꯖꯤꯛꯀꯤ ꯀꯟꯇ꯭ꯔꯣꯜꯒꯤꯗꯣ, ꯀꯟꯇ꯭ꯔꯣꯜꯗ ꯆꯪꯉꯅꯤ꯫ ꯀꯟꯇ꯭ꯔꯣꯜ ꯆꯪꯕꯤꯔ ꯃꯇꯨꯡꯗ ꯁꯤꯒꯤ lock mute key lock touch effect ꯁꯦ ꯆꯪꯕꯤꯔ ꯃꯇꯨꯡꯗ ꯁꯤꯒꯤ ꯑꯍꯨꯝꯁꯨꯕꯒꯤ ꯁꯤꯅ, ꯑꯍꯨꯝꯁꯨꯕꯒꯤꯁꯦ ꯍꯧꯖꯤꯛꯀꯤ ꯄꯣꯠꯇꯣ, ꯑꯦꯐꯦꯛ ꯊꯣꯛꯄꯗꯣ ꯌꯥꯔꯅꯤ꯫ ꯁꯨꯃꯥꯏꯅ ꯊꯣꯛꯍꯟꯕ꯫ ꯑꯗꯨꯗꯨꯒ ꯍꯧꯖꯤꯛꯀꯤ ꯑꯣꯄꯟ ꯇꯧꯕꯗꯨꯅ ꯁꯤꯒꯤ ꯐꯣꯔ ꯀꯣꯔꯅꯔꯁꯤ ꯅꯝꯒꯗꯕꯅꯤ꯫ ꯑꯗꯣ ꯐꯣꯔ ꯀꯣꯔꯅꯔ ꯅꯝꯃꯦ, ꯑꯗꯨꯒꯤ ꯃꯇꯨꯡꯗ ꯑꯣꯄꯟ ꯇꯧꯈ꯭ꯔꯅꯤ꯫